ꯃꯃꯥꯡꯗ ꯑꯩꯅ sunscreen ꯀꯌꯥꯝ ꯌꯥꯝꯅ ꯇꯩꯒꯅꯤ ꯍꯥꯏꯕ ꯚꯤꯗꯤꯑꯣ ꯑꯃ ꯊꯥꯒꯠꯄ ꯃꯇꯝꯗ ꯃꯤ ꯃꯌꯥꯝꯁꯦ ꯀꯃꯦꯟꯠ ꯇꯧꯔꯦ ꯑꯁ ꯑꯗꯨꯃꯥꯏꯅ ꯇꯩꯔꯗꯤ sunscreen ꯅꯨꯃꯤꯠ ꯅꯤꯅꯤ ꯆꯠꯂꯔꯣꯏ ꯍꯞꯇꯥ ꯐꯥꯔꯔꯣꯏ ꯇꯩꯕ ꯄꯥꯝꯃꯨꯔꯤꯉꯩ ꯀꯥꯟꯁꯤꯗ ꯁꯤ ꯇꯩꯔꯗꯤ ꯀꯃꯥꯏꯅ ꯇꯧꯅꯤ ꯑꯗꯨꯒꯨꯝꯕ ꯀ꯭ꯋꯦꯁꯟ ꯃꯌꯥꯝ ꯍꯪꯉꯤ ꯑꯗꯣ ꯑꯩꯅ ꯍꯪꯖꯅꯤꯡꯕꯗꯤ ꯑꯩꯈꯣꯏꯅ sunscreen ꯇꯩꯔꯤꯁꯤꯒꯤ ꯃꯔꯝꯁꯦ ꯀꯔꯤꯅꯣ sunscreen ꯁꯤ ꯆꯍꯤ ꯑꯃ ꯆꯠꯅꯕ ꯈꯇꯪ ꯂꯩꯔꯒ ꯇꯩ ꯍꯥꯏꯕꯒꯤ ꯃꯃꯤꯡꯗꯣ ꯂꯧꯔꯒ ꯆꯍꯤ ꯑꯃ ꯆꯠꯍꯟꯕꯗꯨ sunscreen ꯇꯩꯕꯒꯤ ꯄꯥꯟꯗꯝꯂ ꯅꯠꯇ꯭ꯔꯒ sunscreen ꯁꯦ ꯂꯩꯔꯒ ꯃꯄꯥꯟ ꯆꯠꯊꯣꯛꯄ ꯈꯇꯪꯗ ꯇꯩꯅꯕꯒꯤꯗꯃꯛꯇ ꯊꯝꯕ ꯄꯣꯠꯁꯛꯂ ꯅꯠꯇ꯭ꯔꯒ sunscreen ꯁꯦ ꯅꯨꯡꯇꯤ ꯅꯨꯃꯤꯠꯀꯤ ꯁꯤꯖꯤꯟꯅꯅꯕ ꯄꯣꯠꯁꯛꯂ ꯑꯗꯨꯅ sunscreen ꯁꯦ ꯀꯔꯤ ꯃꯔꯝꯒꯤ ꯇꯩꯔꯤꯅꯣ ꯑꯗꯨꯒ ꯃꯥ ꯇꯩꯗ꯭ꯔꯒꯗꯤ ꯁ꯭ꯀꯤꯟꯗ ꯀꯩꯗꯧꯏ ꯇꯩꯔꯒꯅ ꯀꯩꯗꯧꯏ ꯍꯥꯏꯕꯁꯦ ꯃꯃꯨꯠ ꯇꯥꯅ ꯈꯪꯕ ꯇꯥꯔꯒꯗꯤ ꯍꯧꯖꯤꯛ ꯑꯩꯈꯣꯏꯅ ꯉꯁꯥꯏꯒꯤ ꯍꯪꯉꯤꯕ ꯋꯥꯍꯪ ꯃꯌꯥꯝꯗꯨꯒꯤ ꯄꯥꯎꯈꯨꯝꯗꯣ ꯏꯁꯥꯅ ꯑꯗꯨꯝ ꯈꯨꯝꯕ ꯉꯝꯖꯒꯅꯦꯕ ꯑꯩꯅ ꯅꯨꯡꯁꯥꯗ ꯅꯨꯡꯇꯤꯒꯤ ꯊꯣꯛꯄ ꯃꯤ ꯑꯣꯏꯔꯁꯦꯕ ꯑꯗꯨꯗꯨꯒ ꯑꯩꯅ ꯃꯥꯏꯗ ꯀꯥꯁꯜꯂꯛꯏꯕ ꯃꯍꯤꯡ ꯊꯣꯛꯂꯛꯏꯕ ꯍꯌꯤꯡ ꯃꯊꯤ ꯊꯣꯛꯏꯕꯁꯦ ꯄꯥꯝꯗꯕ ꯃꯤꯁꯛ ꯑꯃꯁꯨ ꯑꯣꯏꯔꯁꯦꯕ ꯑꯗꯨ ꯑꯣꯏꯕ ꯇꯥꯔꯒꯗꯤ ꯑꯩ ꯀꯩꯗꯧꯔꯒ ꯍꯧꯖꯤꯛ ꯃꯥꯏꯗ ꯊꯣꯛꯂꯛꯏꯕꯁꯤꯡꯁꯦ ꯑꯩ ꯊꯣꯛꯇꯅꯕ ꯍꯣꯠꯅꯒꯅꯤ ꯍꯥꯏꯕ ꯇꯥꯔꯒꯗꯤ sunscreen ꯁꯦ ꯅꯨꯡꯇꯤꯒꯤ ꯇꯩꯕ ꯑꯃ ꯆꯪꯉꯦꯕ ꯑꯗꯨꯒ ꯅꯨꯡꯇꯤꯒꯤ ꯇꯩꯕ ꯑꯃ ꯆꯪꯉꯦꯅ ꯃꯃꯤꯡ ꯈꯛꯀꯤ ꯂꯧꯔꯀꯥꯟꯗ ꯄꯦꯀꯦꯠꯇꯨꯗ ꯇꯤꯠ ꯂꯥꯎ ꯃꯦꯠꯂꯒ ꯅꯥꯟꯕꯗꯨꯗꯤ ꯑꯣꯏꯔꯦꯕ ꯁꯦꯟꯁꯨ ꯇꯤꯡꯉꯦ ꯇꯩꯔꯤꯕ ꯄꯣꯠꯇꯨꯒꯤ ꯀꯥꯟꯅꯕꯁꯨ ꯐꯪꯗ꯭ꯔꯦ ꯑꯗꯨꯗꯨꯒ ꯉꯥꯛꯊꯣꯛꯄꯗꯨꯁꯨ ꯑꯣꯏꯗ꯭ꯔꯦ ꯑꯗꯨꯒ ꯈ꯭ꯋꯥꯏ ꯃꯔꯨ ꯑꯣꯏꯕ ꯑꯃꯅ ꯋꯥꯈꯜꯗꯁꯨ ꯍꯦꯟꯅ ꯅꯨꯡꯉꯥꯏꯇ꯭ꯔꯦ ꯇꯩꯕꯒꯤ ꯀꯥꯟꯅꯕꯗꯨꯁꯨ ꯐꯪꯗ꯭ꯔꯦꯕ ꯀꯔꯤꯒꯨꯝꯕ ꯃꯤꯁꯛꯇꯨꯅ ꯑꯩ ꯅꯨꯡꯁꯥꯗꯗꯤ ꯑꯗꯨꯝ ꯆꯠꯂꯤ ꯑꯗꯨꯕꯨ ꯑꯩ ꯉꯥꯛꯊꯣꯛꯀꯅꯤ ꯍꯥꯏꯕ ꯈꯟꯕ ꯇꯥꯔꯒꯗꯤ sunscreenꯗꯣ ꯐꯖꯅ ꯇꯩꯒꯗꯕ ꯔꯦꯀꯃꯦꯟꯗꯦꯗ ꯑꯦꯃꯥꯎꯟꯇꯣ ꯃꯥꯅ ꯇꯩꯕꯤꯕ ꯅꯨꯡꯇꯤꯒꯤ ꯇꯩꯕ ꯑꯗꯒꯤ ꯔꯤꯑꯦꯄ꯭ꯂꯥꯏ ꯇꯧꯕꯤꯕ ꯇꯥꯔꯒꯗꯤ ꯃꯥꯅ sunscreen ꯂꯩꯔꯤꯕ ꯇꯩꯔꯤꯕ ꯑꯃꯗꯤ ꯃꯥꯅ ꯄꯥꯝꯃꯤꯕ ꯄꯥꯟꯗꯝꯗꯣ ꯑꯍꯨꯝꯃꯛꯇꯣ sunscreenꯗꯨꯗꯒꯤ ꯐꯪꯕ ꯉꯝꯃꯦꯕ ꯑꯗꯨ ꯅꯠꯇ꯭ꯔꯒ ꯀꯅꯥꯒꯨꯝꯕ ꯑꯃꯅ ꯑꯩꯒꯤ sunscreenꯁꯦ ꯃꯄꯥꯟ ꯊꯣꯛꯄ ꯀꯥꯟꯗꯗꯪ ꯈꯛ ꯇꯩ ꯃꯄꯥꯟ ꯊꯣꯛꯇ꯭ꯔꯒꯗꯤ ꯇꯩꯗꯦ ꯀꯩꯒꯤꯅꯣꯗ sunscreenꯁꯦ ꯇꯩꯊꯣꯛꯄ ꯄꯥꯝꯃꯨꯏ ꯍꯥꯏꯕ ꯇꯥꯔꯒꯗꯤ ꯐꯔꯦ ꯇꯩꯊꯣꯛꯄ ꯄꯥꯝꯃꯨꯔꯕꯅꯤ나 ꯊꯝꯖꯟꯕꯤꯔꯣ ꯆꯠꯊꯣꯛꯄ ꯅꯨꯃꯤꯠꯇ ꯈꯛꯇꯪ ꯇꯩꯕꯤꯔꯣ ꯑꯗꯨꯕꯨ ꯆꯠꯊꯣꯛꯄ ꯈꯨꯗꯤꯡꯈꯛꯀꯤ ꯇꯩꯔꯕꯅꯤꯅ ꯆꯠꯊꯣꯛꯇꯕ ꯅꯨꯃꯤꯠꯁꯤꯡꯗꯨꯗꯤ sunscreen ꯇꯩꯗ꯭ꯔꯕꯅꯤꯅ ꯑꯗꯨ ꯅꯨꯃꯤꯠꯇꯗꯤ ꯁꯣꯛꯄ ꯇꯥꯕ ꯑꯗꯨꯅ ꯁꯣꯛꯍꯟꯕꯗ ꯏꯁꯥꯒꯤ ꯈꯨꯠꯇ ꯂꯩꯔꯦꯕ ꯑꯩ ꯈꯔ ꯑꯃꯗꯤ ꯁꯣꯛꯑꯁꯨ ꯀꯩꯁꯨ ꯀꯥꯏꯗꯦ ꯈꯔ ꯑꯃꯗꯤ ꯉꯥꯛꯊꯣꯛꯆꯒꯦ ꯍꯥꯏꯕꯅꯦꯕ ꯑꯗꯨꯅ sunscreen ꯇꯩꯕꯒꯤ ꯄꯥꯟꯗꯝꯁꯦ ꯑꯩꯈꯣꯏꯅ ꯈꯪꯕ ꯃꯌꯥꯝ ꯆꯪꯉꯦꯕ sunscreen ꯇꯩꯕꯁꯦ ꯑꯩꯈꯣꯏꯅ ꯅꯨꯡꯁꯥ ꯃꯉꯥꯜꯗꯒꯤ ꯑꯣꯏꯔꯛꯏꯕ ꯉꯁꯥꯏ ꯍꯥꯏꯈꯤꯕ skin problemꯁꯤꯡꯁꯤꯗꯒꯤ ꯉꯥꯛꯊꯣꯛꯅꯕꯒꯤꯗꯃꯛꯇꯅꯦꯕ sunscreenꯁꯦ ꯂꯩꯔꯒ ꯇꯦꯕꯜ ꯃꯊꯛꯇ ꯊꯝꯅꯕꯒꯤꯗꯃꯛꯇ ꯅꯠꯇꯦꯕ ꯍꯣꯏ ꯆꯨꯝꯃꯤꯀꯣ sunscreenꯁꯦ ꯃꯃꯜ ꯌꯥꯝ ꯇꯥꯡꯕ ꯌꯥꯎꯏ ꯑꯗꯨꯒ ꯇꯥꯡꯁꯨ ꯇꯥꯡꯉꯦꯅ ꯈꯜꯂꯦ ꯑꯩꯒꯤ ꯋꯥꯈꯜꯗꯗꯤ ꯀꯩꯒꯤꯅꯣꯗ sunscreen ꯍꯥꯏꯕ ꯄꯣꯠꯁꯦ ꯅꯨꯡꯇꯤꯒꯤ ꯇꯩꯅꯕ ꯁꯥꯔꯛꯄ ꯄꯣꯠꯅꯦ ꯑꯗꯨꯒꯁꯨ ꯔꯤꯑꯦꯄ꯭ꯂꯥꯏ ꯇꯧꯒꯗꯕ ꯁꯥꯔꯛꯄ ꯄꯣꯠꯅꯦ ꯑꯗꯨꯅ sunscreenꯒꯤ ꯃꯃꯜꯁꯦ ꯅꯨꯡꯇꯤꯒꯤ ꯁꯤꯖꯤꯟꯅꯒꯗꯕꯒꯤ ꯆꯥꯡꯗꯨꯒ ꯍꯥꯏꯔꯨꯔꯒꯗꯤ ꯑꯗꯨꯛꯀꯤ ꯃꯇꯤꯛ ꯇꯥꯡꯉꯦꯅ ꯈꯜꯂꯦ ꯌꯥꯝ ꯍꯣꯡꯐꯝ ꯊꯣꯛꯑꯦ sunscreenꯁꯦ ꯑꯩꯒꯤ ꯃꯣꯠꯇꯗꯤ ꯑꯗꯨꯕꯨ sunscreenꯁꯦ ꯃꯥꯔꯀꯦꯠꯇ ꯂꯩꯔꯤꯕꯁꯦ ꯃꯈꯜꯒꯤ ꯄ꯭ꯔꯥꯏꯁ ꯂꯩꯀꯣ ꯑꯍꯣꯡꯕꯗꯒꯤ ꯑꯇꯥꯡꯕꯗꯒꯤ ꯃꯈꯜ ꯑꯗꯒꯤ ꯇꯩꯕꯗ ꯅꯨꯡꯉꯥꯏꯕ ꯇꯩꯅꯤꯡꯗꯕ ꯑꯗꯨꯒꯨꯝꯕ ꯃꯌꯥꯝ ꯃꯈꯜ ꯑꯃ ꯂꯩꯒꯦ sunscreenꯁꯦ ꯈꯔ ꯑꯃꯅ ꯑꯍꯣꯡꯕ ꯑꯩ ꯅꯨꯡꯇꯤꯒꯤ ꯁꯤꯖꯤꯟꯅꯕ ꯑꯩꯒꯤ ꯕꯖꯦꯠꯇ ꯂꯩꯕ ꯇꯩꯕ ꯌꯥꯏ ꯈꯔ ꯑꯃꯅ ꯑꯩꯒꯤ ꯈꯤꯇꯪ ꯍꯦꯟꯅ ꯁꯤꯖꯤꯟꯅꯔꯁꯨ ꯀꯩꯁꯨ ꯀꯥꯏꯗꯦ ꯍꯥꯏꯕ ꯃꯤꯒꯤ ꯋꯥꯈꯜꯗꯨꯒꯤ ꯃꯈꯥ ꯄꯣꯜꯂꯦꯀꯣ ꯑꯗꯨꯅ ꯂꯣꯏꯁꯤꯜꯂꯛꯄꯗ ꯑꯩꯈꯣꯏꯅ ꯈꯪꯍꯟꯅꯤꯡꯉꯤꯗꯤ sunscreen ꯇꯩꯕꯒꯤ ꯀꯥꯟꯅꯕꯗꯣ ꯈꯪꯉꯒ ꯅꯤꯌꯣꯝ ꯆꯨꯝꯅ ꯇꯩꯕꯗꯨꯅꯦꯕ ꯑꯩꯈꯣꯏꯅ sunscreen ꯇꯩꯕꯤꯌꯨꯅ ꯍꯥꯏꯔꯤꯕꯁꯦ ꯑꯗꯨꯒ sunscreen ꯇꯩꯔꯒ ꯑꯩꯗꯤ ꯇꯩꯕ ꯄꯥꯝꯃꯨꯏꯌꯦꯅ ꯇꯦꯕꯜꯗ ꯊꯝꯕ ꯇꯥꯔꯒꯗꯤ sunscreenꯗꯨꯅ ꯀꯩꯁꯨ ꯃꯊꯧꯁꯨ ꯇꯧꯔꯔꯣꯏ ꯃꯥꯗꯤ ꯄꯦꯀꯦꯠꯁꯇ ꯑꯗꯨꯝ ꯌꯥꯎꯔꯒ ꯂꯩꯇ꯭ꯔꯕꯅꯤꯅ ꯑꯗꯨꯅ sunscreenꯒꯤ ꯀꯥꯟꯅꯕꯁꯦ ꯈꯪꯕꯤꯌꯨ ꯑꯗꯨꯒ ꯐꯖꯅ ꯅꯤꯌꯣꯝ ꯆꯨꯝꯅ ꯁꯤꯖꯤꯟꯅꯕꯤꯌꯨ